ꯃꯥꯡꯗ ꯅꯪꯒꯤ ꯕꯥꯏꯛ ꯃꯅꯤꯡꯗ ꯁꯛꯊꯤꯕꯤ ꯑꯃ ꯍꯥꯞꯂ ꯆꯠꯈꯤꯕꯗꯣ ꯌꯥꯔꯦ ꯂꯦꯞꯂꯒ ꯁꯥꯟꯅꯔꯣ ꯅꯠꯇ꯭ꯔꯣ ꯑꯩꯒꯤ ꯃꯥꯡꯗ ꯅꯪꯒꯤ ꯕꯥꯏꯛ ꯃꯅꯤꯡꯗ ꯁꯛꯊꯤꯕꯤ ꯑꯃ ꯍꯥꯞꯂ ꯆꯠꯈꯤꯕꯗꯣ ꯌꯥꯔꯦ ꯅꯍꯥꯟꯗ ꯅꯠꯇ꯭ꯔꯣ ꯑꯩꯒꯤ ꯃꯥꯡꯗ ꯅꯨꯄꯤ ꯁꯛꯊꯤꯕꯤ ꯑꯃ ꯅꯪ ꯕꯥꯏꯛ ꯃꯅꯤꯡꯗ ꯍꯥꯞꯄ ꯆꯠꯈꯤꯕꯗꯣ ꯂꯦꯞꯄꯣ ꯌꯥꯔꯦ ꯆꯠꯄꯔꯣꯝꯀꯣ ꯌꯥꯔꯦ ꯅꯪ ꯉꯁꯤꯗꯒꯤ ꯑꯩꯉꯣꯟꯗ ꯀꯩꯝꯇ ꯍꯥꯏꯔꯛꯑꯅꯨ ꯊꯨꯍꯜꯂꯦꯕ ꯁꯤꯜꯂꯣ ꯌꯥꯔꯦ ꯅꯪ ꯉꯁꯤꯗꯒꯤ ꯑꯩꯉꯣꯟꯗ ꯀꯩꯝꯇ ꯍꯥꯏꯔꯛꯑꯅꯨ ꯏꯕꯨꯡꯉꯣ ꯅꯁꯛꯇꯨꯒ ꯍꯥꯏꯔꯨꯔꯗꯤ ꯍꯥꯟꯅ ꯇꯣꯛꯅꯕ ꯌꯥꯔꯕꯅꯤ ꯄꯩꯁꯥ ꯈꯔ ꯈꯞꯄ ꯅꯨꯡꯉꯥꯏꯕꯗꯨꯗ ꯅꯪ ꯀꯣꯏꯕꯤꯕ ꯋꯥꯅꯤ ꯅꯪ ꯑꯃ ꯇꯣꯛꯅꯗꯕ ꯍꯥꯏꯁꯦ ꯑꯩ ꯁꯝꯅꯥ ꯑꯃ ꯀꯦꯟꯕꯒꯨꯝꯕꯅꯤ ꯅꯨꯄꯥ ꯉꯥꯛꯇꯅꯤ ꯈꯪꯉꯕ ꯒꯨꯗ ꯕꯥꯏ ꯊꯝꯃꯣ ꯂꯥꯛꯄꯔꯝꯃꯣ ꯌꯥꯔꯦ ꯅꯪ ꯉꯁꯤꯗꯒꯤ ꯑꯩꯉꯣꯟꯗ ꯀꯩꯝꯇ ꯍꯥꯏꯔꯛꯑꯅꯨ ꯏꯕꯨꯡꯉꯣ ꯅꯁꯛꯇꯨꯒ ꯍꯥꯏꯔꯨꯔꯗꯤ ꯍꯥꯟꯅ ꯇꯣꯛꯅꯕ ꯌꯥꯔꯕꯅꯤ ꯄꯩꯁꯥ ꯈꯔ ꯈꯞꯄ ꯅꯨꯡꯉꯥꯏꯕꯗꯨꯗ ꯅꯪ ꯀꯣꯏꯕꯤꯕ ꯋꯥꯅꯤ ꯅꯪ ꯑꯃ ꯇꯣꯛꯅꯗꯕ ꯍꯥꯏꯁꯦ ꯑꯩꯒꯤ ꯁꯝꯅꯥ ꯑꯃ ꯀꯦꯟꯕꯒꯨꯝꯕꯅꯤ ꯅꯨꯄꯥ ꯉꯥꯛꯇꯅꯤ ꯈꯪꯉꯕ ꯒꯨꯗ ꯕꯥꯏ ꯐꯣꯟ ꯊꯝꯃꯨ ꯂꯥꯛꯑꯣ ꯊꯤꯡꯉ ꯂꯥꯛꯑꯣ ꯇꯥꯟꯅꯔꯕꯣ ꯅꯪꯒ ꯌꯥꯔꯦ ꯐꯣꯟ ꯊꯝꯃꯤ ꯂꯥꯛꯑꯣ ꯇꯥꯟꯅ ꯁꯣꯝꯅ ꯌꯦꯡꯀꯅꯣ namle khut sa hare woi liu namle lo adman to dum dap ya yam sang no name action chalo kahi do